ꯑꯥꯔꯃꯤꯒꯤ ꯐ꯭ꯂꯦꯒ ꯄꯣꯁꯠ ꯒꯥꯔꯤ ꯃꯥꯜꯍꯜꯂꯒ ꯂꯥꯛꯄ ꯏꯅꯣꯚꯥ ꯀꯥꯔ ꯑꯃꯒꯤ ꯃꯅꯨꯡꯗ ꯂꯣꯠꯇꯨꯅ ꯄꯨꯔꯝꯕ ꯀꯤꯂꯣꯒ꯭ꯔꯥꯝ 15 ꯒ꯭ꯔꯥꯝ 350ꯒꯤ ꯑꯣꯄꯤꯌꯝꯒ ꯀꯣꯟꯅꯅ ꯃꯤꯑꯣꯏ ꯑꯃ ꯁꯦꯀ꯭ꯌꯨꯔꯤꯇꯤ ꯐꯣꯔꯁꯅ ꯉꯁꯤ ꯐꯥꯒꯠꯄ ꯉꯝꯈ꯭ꯔꯦ꯫ ꯁꯦꯅꯥꯄꯇꯤ ꯄꯨꯂꯤꯁꯅ ꯐꯣꯡꯗꯣꯔꯛꯈꯤꯕꯒꯤ ꯃꯇꯨꯡ ꯏꯟꯅ, ꯁꯦꯅꯥꯄꯇꯤꯒꯤ SP ꯖꯥꯏꯕ ꯁꯩꯈꯀꯤ ꯃꯤꯠꯌꯦꯡ ꯃꯈꯥꯗ ꯁꯦꯅꯥꯄꯇꯤ ꯄꯨꯂꯤꯁꯀꯤ ꯁ꯭ꯄꯦꯁꯦꯜ ꯑꯣꯄꯔꯦꯁꯟ ꯇꯤꯝ, SOT, CRPF ꯑꯃꯁꯨꯡ ꯑꯁꯥꯝ ꯔꯥꯏꯐꯜꯁꯀꯤ ꯑꯄꯨꯟꯕ ꯇꯤꯝꯅ ꯉꯁꯤ ꯅꯦꯁꯅꯦꯜ ꯍꯥꯏꯋꯦ ꯅꯝꯕꯔ 2 ꯏꯝꯐꯥꯜ ꯗꯤꯃꯥꯄꯨꯔ ꯂꯝꯕꯤ ꯄꯔꯤꯡꯗ ꯂꯩꯕ T ꯈꯨꯂꯦꯟꯗ ꯍꯥꯡꯕ ꯆꯦꯛ ꯄꯣꯁꯠꯇ ꯐ꯭ꯔꯤꯁꯀꯤꯡ ꯑꯃꯁꯨꯡ ꯆꯦꯀꯤꯡ ꯆꯠꯊꯈꯤ꯫ ꯃꯗꯨꯗ ꯑꯌꯨꯛ ꯄꯨꯡ 9 ꯂꯣꯝ ꯇꯥꯔꯛꯄ ꯃꯇꯝꯗ ꯑꯦꯁꯀꯣꯔꯠ ꯂꯣꯏꯅꯔꯛꯇꯕ VIP flag ꯄꯣꯁꯠ ꯌꯥꯎꯕ ꯔꯦꯖꯤꯁꯇ꯭ꯔꯦꯁꯟ ꯅꯝꯕꯔ AS23AK5541 ꯑꯣꯏꯕ ꯏꯅꯣꯚꯥ ꯀꯥꯔ ꯑꯃ ꯂꯥꯛꯄꯗꯒꯤ ꯆꯤꯡꯅꯗꯨꯅ ꯆꯦꯛ ꯇꯧꯅꯅꯕ ꯈꯥꯝꯈꯤ꯫ ꯆꯦꯛ ꯇꯧꯕ ꯃꯇꯝꯗ VIP flag ꯄꯣꯁꯠ ꯑꯃꯁꯨꯡ ꯁ꯭ꯇꯥꯔ ꯑꯃ ꯌꯥꯎꯕ ꯑꯥꯔꯃꯤ ꯕ꯭ꯔꯤꯒꯦꯗꯤꯌꯔꯒꯤ ꯏꯟꯁꯤꯒꯅꯤꯌꯥ ꯒꯥꯔꯤ ꯑꯗꯨꯗ ꯁꯤꯖꯤꯟꯅꯔꯝꯈꯤ꯫ ꯃꯁꯤꯒꯤ ꯃꯊꯛꯇ ꯅꯥꯀꯜ ꯑꯃꯗꯅ ꯑꯥꯔꯃꯤ ꯑꯗꯨꯒ ꯅꯥꯀꯜ ꯑꯃꯗꯅ ꯃꯤꯅꯤꯁꯇ꯭ꯔꯤ ꯑꯣꯐ ꯗꯤꯐꯦꯟꯁ ꯍꯥꯏꯕ ꯋꯥꯍꯩꯁꯤꯡ ꯊꯥꯕ ꯅꯦꯝ ꯄ꯭ꯂꯦꯠ ꯑꯃꯁꯨ ꯒꯥꯔꯤ ꯑꯗꯨꯒꯤ ꯃꯅꯨꯡꯗ ꯌꯥꯎꯔꯝꯈꯤ꯫ ꯂꯣꯏꯅꯅ ꯒꯥꯔꯤ ꯑꯗꯨꯕꯨ ꯊꯧꯔꯛꯈꯤꯕ ꯗ꯭ꯔꯥꯏꯚꯔ ꯑꯗꯨ ꯑꯁꯥꯝꯒꯤ ꯇꯤꯟꯁꯨꯀꯤꯌꯥ ꯃꯥꯔꯒꯔꯤꯇꯥꯒꯤ ꯍꯤꯖꯨꯒꯨꯔꯤ ꯒꯥꯎꯗꯒꯤ ꯇꯥꯔꯀꯦꯁ꯭ꯋꯔ ꯁꯤꯡ, ꯆꯍꯤ 45, ꯑꯄꯣꯛꯄ ꯔꯥꯖꯗꯤꯌꯣ ꯁꯤꯡ ꯀꯧꯕ ꯃꯤꯑꯣꯏꯅꯤ ꯍꯥꯏꯕ ꯈꯪꯕ ꯉꯝꯈꯤ꯫ ꯃꯈꯥ ꯇꯥꯅ ꯆꯦꯛ ꯇꯧꯕꯗ ꯒꯥꯔꯤ ꯑꯗꯨꯒꯤ ꯃꯅꯤꯡ ꯊꯪꯕꯒꯤ ꯌꯦꯠꯂꯣꯝ ꯊꯪꯕ ꯊꯣꯡꯒꯤ ꯀꯝꯄꯥꯔꯠꯃꯦꯟꯠꯇ ꯑꯣꯄꯤꯌꯝ ꯍꯥꯞꯄ ꯄꯦꯀꯦꯠ 17 ꯌꯥꯎꯔꯝꯕ ꯊꯦꯡꯅꯔꯛꯈꯤꯕꯅꯤ꯫ ꯇꯨꯡꯗ ꯀꯤꯂꯣꯒ꯭ꯔꯥꯝ 15ꯒ ꯒ꯭ꯔꯥꯝ 350ꯒꯤ ꯑꯣꯏꯒꯗꯕ opium, Innova car, mobile phone ꯑꯅꯤ, ꯁꯦꯜ ꯑꯣꯏꯅ ꯂꯨꯄꯥ 5000, ꯄꯦꯟ ꯀꯥꯔꯗ ꯑꯃꯁꯨꯡ ꯚꯣꯇꯔ ꯀꯥꯔꯗꯀ ꯂꯣꯏꯅꯅ ꯒꯥꯔꯤ ꯑꯗꯨꯒꯤ ꯗ꯭ꯔꯥꯏꯚꯔ ꯇꯥꯔꯀꯦꯁ꯭ꯋꯔ ꯁꯤꯡ ꯐꯥꯒꯠꯈꯤ꯫ ꯇꯥꯔꯀꯦꯁ꯭ꯋꯔ ꯁꯤꯡꯕꯨ ꯋꯥꯍꯪ ꯄꯥꯎꯍꯪ ꯆꯠꯊꯕꯗ ꯒꯥꯔꯤ ꯑꯗꯨ ꯑꯥꯔꯃꯤꯒꯤ ꯅꯠꯇꯦ, ꯁꯦꯀ꯭ꯌꯨꯔꯤꯇꯤ ꯐꯣꯔꯁꯅ ꯆꯦꯛ ꯇꯧꯕꯗꯒꯤ ꯅꯥꯟꯊꯣꯛꯅꯅꯕ ꯑꯥꯔꯃꯤꯒꯤ ꯏꯟꯁꯤꯒꯅꯤꯌꯥ ꯁꯤꯖꯤꯟꯅꯔꯒ ꯑꯥꯔꯃꯤꯒꯤ ꯒꯥꯔꯤ ꯃꯥꯜꯍꯟꯕꯅꯤ ꯍꯥꯏꯕ ꯈꯪꯕ ꯉꯝꯈꯤ꯫ ꯊꯧꯗꯣꯛ ꯑꯗꯨꯒꯤ ꯃꯇꯥꯡꯗ ꯃꯈꯥ ꯇꯥꯕ ꯊꯕꯛ ꯂꯧꯈꯠꯅꯅꯕ NDPS ꯑꯦꯛ ꯑꯃꯁꯨꯡ BNSꯀꯤ ꯃꯔꯤ ꯂꯩꯅꯕ ꯁꯦꯛꯁꯟꯁꯤꯡꯒꯤ ꯃꯈꯥꯗ ꯁꯦꯅꯥꯄꯇꯤ ꯄꯨꯂꯤꯁ ꯁ꯭ꯇꯦꯁꯟꯗ ꯀꯦꯁ ꯑꯃ ꯔꯦꯖꯤꯁꯇꯔ ꯇꯧꯈ꯭ꯔꯦ ꯍꯥꯏꯔꯤ꯫